ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯥꯏꯅ ꯅꯤꯡꯊꯧ ꯄꯥꯜꯂꯤꯉꯩ ꯃꯇꯝꯗ ꯅꯤꯡꯊꯧꯅ ꯂꯩꯔꯝꯕ ꯀꯣꯅꯨꯡ ꯑꯃ ꯈꯨꯡꯒꯪ ꯑꯃꯗ ꯂꯩꯔꯝꯃꯤ꯫ ꯀꯣꯅꯨꯡ ꯑꯗꯨ ꯍꯧꯖꯤꯛꯇꯤ ꯌꯥꯝꯅ ꯃꯜꯂꯦ, ꯐꯛꯂꯥꯡꯁꯨ ꯂꯣꯏꯅ ꯀꯤꯟꯊꯔꯦ, ꯑꯗꯨꯒ ꯌꯨꯝꯊꯛꯁꯨ ꯌꯥꯎꯗ꯭ꯔꯦ꯫ ꯀꯣꯅꯨꯡ ꯌꯨꯝꯖꯥꯎ ꯑꯗꯨꯗ ꯂꯦꯝꯍꯧꯔꯤꯕ ꯍꯥꯏꯕꯕꯨ ꯐꯛꯂꯥꯡ ꯑꯗꯨꯗ ꯊꯔꯥꯛ ꯌꯥꯜꯂꯒ ꯂꯩꯔꯤꯕ ꯊꯣꯡꯅꯥꯎ ꯈꯔ ꯑꯗꯨꯝ ꯃꯉꯥꯏꯔꯦ꯫ ꯅꯣꯡꯃ ꯃꯔꯝ ꯏꯆꯥ ꯆꯥꯗꯅ ꯂꯝ ꯀꯣꯏꯕ ꯂꯥꯛꯄ ꯁꯒꯣꯜ ꯇꯣꯡꯕ ꯃꯤꯑꯣꯏ 5 ꯀꯣꯅꯨꯡ ꯂꯩꯕ ꯈꯨꯜ ꯑꯗꯨꯗ ꯊꯨꯡꯂꯝꯃꯤ꯫ ꯃꯣꯏ 5ꯗꯨꯒꯤ ꯃꯔꯛꯇ ꯊꯣꯏꯔꯦꯟ ꯀꯧꯕ ꯅꯨꯄꯥ ꯑꯃꯅ, "ꯏꯖꯂꯤ ꯅꯥꯎꯁꯥ ꯀꯥꯟꯅꯗꯦ, ꯑꯥꯗ ꯌꯨꯝ ꯑꯇꯦꯛꯄ ꯑꯃ ꯂꯩꯔꯤꯕꯁꯦ, ꯑꯁꯤꯗ ꯆꯪꯂꯒ ꯉꯥꯏꯍꯥꯛ ꯄꯣꯊꯥꯔꯨꯁꯦ." ꯈꯥꯕ ꯀꯧꯕ ꯅꯨꯄꯥ ꯑꯃꯅ, "ꯃꯌꯥꯝ, ꯆꯦꯡ ꯍꯋꯥꯏ ꯍꯣꯟꯕ ꯒꯙꯥꯗꯣ ꯑꯃꯟꯕ ꯌꯨꯝꯁꯤꯗ ꯍꯣꯏꯖꯤꯜꯂꯨ, ꯇꯥ ꯅꯣꯡꯌꯥꯏꯒ ꯏꯅꯥꯎ ꯇꯣꯂꯦꯟꯒꯁꯨ ꯆꯪꯕꯤꯔꯝꯃꯣ, ꯑꯗꯨꯒ ꯇꯥ ꯁꯅꯥꯖꯥꯎꯕꯅ ꯁꯤꯡ ꯈꯔ ꯊꯤꯕꯤꯔꯛꯎ, ꯏꯁꯤꯡꯗꯤ ꯑꯥꯗ ꯄꯨꯈ꯭ꯔꯤ ꯑꯃ ꯂꯩꯔꯦ꯫ ꯑꯩꯒ ꯊꯣꯏꯔꯦꯟꯒꯅ ꯎꯃꯪ ꯑꯁꯣꯝꯗ ꯁꯥ 1-2ꯗ ꯐꯥꯔꯨꯁꯤ, ꯏꯟꯁꯥꯡ ꯑꯣꯏꯅꯅꯕ꯫ ꯏꯅꯥꯎ ꯊꯣꯏꯔꯦꯟ, ꯎꯃꯪ ꯑꯣꯏ ꯂꯝ ꯃꯍꯥꯎ ꯇꯧꯕꯁꯤꯗ ꯏꯕꯥꯅꯤ ꯆꯪꯂꯨꯁꯤ, ꯁꯖꯤꯜ ꯑꯃꯨꯛ ꯈꯣꯡꯕ ꯃꯈꯣꯜ ꯇꯥꯏ꯫ ꯊꯣꯏꯔꯦꯟꯒ ꯈꯥꯕꯒꯗꯨ ꯎ ꯑꯆꯧ ꯑꯆꯧꯕ ꯍꯧꯕ ꯎꯃꯪꯂꯣꯝꯗ ꯁꯒꯣꯜ ꯊꯧꯖꯤꯟꯈ꯭ꯔꯦ꯫ ꯇꯣꯂꯦꯟꯒ ꯅꯣꯡꯌꯥꯏꯒ ꯁꯅꯥꯖꯥꯎꯕꯒꯗꯨ ꯑꯇꯦꯛꯄ ꯑꯃꯟꯕ ꯀꯣꯅꯨꯡꯗꯨꯗ ꯒꯙꯥꯗꯨ ꯆꯤꯡꯂꯒ ꯆꯪꯂꯛꯏ꯫ ꯑꯗꯨꯒ ꯃꯣꯏ 3ꯒꯤ ꯁꯒꯣꯜꯗꯨ ꯎꯄꯥꯝꯕꯤ ꯃꯈꯣꯡ ꯑꯃꯗ ꯀꯤꯁꯤꯜꯂꯤ꯫ ꯇꯣꯂꯦꯟꯅ, "ꯀꯔꯤꯅꯣ, ꯃꯐꯝꯁꯤꯗꯤ ꯏꯁꯨꯛ ꯁꯨꯏꯗ, ꯈꯨꯜꯁꯤꯕꯨ ꯃꯤꯒ ꯑꯝꯇ ꯇꯥꯗꯕ ꯖꯥꯠꯂꯥ?" ꯅꯣꯡꯌꯥꯏꯅ, "ꯇꯥꯔꯝꯂꯣꯏ ꯏꯅꯥꯎ, ꯂꯝꯕꯤꯗ ꯂꯥꯛꯄꯗ ꯃꯤꯗꯤ ꯂꯥꯏꯔꯗꯅ ꯍꯨꯏ ꯍꯧꯗꯣꯡ ꯐꯥꯎ ꯎꯔꯛꯇꯦ꯫ ꯌꯨꯝꯁꯦ ꯀꯣꯅꯨꯡ ꯑꯆꯧꯕ ꯑꯣꯏꯗꯣꯏꯅꯤ꯫ ꯅꯥꯀꯜꯒꯤ ꯀꯣꯅꯨꯡ ꯂꯝꯄꯥꯛꯁꯤꯗ ꯌꯨꯝ ꯃꯆꯥ ꯂꯩꯔꯤꯕꯁꯤꯁꯨ ꯅꯤꯡꯊꯧ ꯄꯥꯜꯂꯤꯉꯩ ꯃꯇꯝꯗ ꯁꯥꯔꯝꯕ ꯑꯣꯏꯗꯣꯏꯅꯤ." ꯁꯅꯥꯖꯥꯎꯕꯅ, "ꯑꯣꯏꯗꯣꯏꯅꯤ, ꯆꯍꯤ 100-150 ꯃꯃꯥꯡꯒꯤ ꯀꯣꯅꯨꯡ ꯌꯨꯝꯖꯥꯎꯅꯤ꯫ ꯃꯊꯪ ꯃꯅꯥꯎ ꯅꯥꯏꯅ ꯅꯤꯡꯊꯧ ꯄꯥꯜꯂꯛꯄꯁꯤꯡꯅ ꯂꯩꯔꯝꯕ ꯀꯣꯅꯨꯡꯅꯤ꯫ ꯐꯛꯂꯥꯡꯒꯤ ꯆꯦꯛ ꯅꯨꯡꯁꯤꯡꯁꯤꯁꯨ ꯂꯩꯕꯥꯛ ꯑꯣꯜꯂꯦ." ꯇꯣꯂꯦꯟꯅ, "ꯇꯥ ꯁꯅꯥꯖꯥꯎꯕ, ꯆꯥꯛꯁꯦ ꯊꯣꯡꯗꯣꯛꯂꯒ ꯊꯝꯃꯁꯤ, ꯅꯨꯃꯤꯠ ꯇꯥꯁꯤꯜꯂꯛꯂꯕꯗꯤ ꯀꯔꯤꯃꯇ ꯎꯔꯔꯣꯏ꯫ ꯏꯍꯦ, ꯒꯙꯥꯁꯦ ꯊꯧꯔꯤ ꯀꯤꯍꯧꯗ꯭ꯔꯦꯗꯣ꯫ ꯇꯥ ꯅꯣꯡꯌꯥꯏ, ꯑꯩ ꯒꯙꯥꯁꯦ ꯊꯧꯔꯤ ꯑꯃꯨꯛꯇ ꯂꯥꯛꯁꯤꯜꯂꯨꯒꯦ, ꯃꯩꯗꯨ ꯇꯥꯗꯅ ꯑꯃꯨꯛꯇ ꯍꯧꯒꯠꯄꯤꯔꯝꯃꯨ." ꯇꯣꯂꯦꯟꯗꯨ ꯎꯈꯣꯡ ꯑꯃꯗ ꯒꯙꯥꯗꯨ ꯆꯤꯡꯁꯤꯜꯂꯛꯄꯒ ꯀꯣꯅꯨꯡ ꯂꯝꯄꯥꯛꯇꯨꯒꯤ ꯑꯔꯥꯞꯄꯗ ꯃꯤꯑꯣꯏ ꯈꯔ ꯃꯀꯣꯛꯇ ꯐꯧ ꯄꯨꯔꯒ ꯆꯠꯄꯗꯨ ꯇꯣꯂꯦꯟꯅ ꯎꯏ꯫ ꯇꯣꯂꯦꯟꯅ ꯒꯙꯥꯗꯨ ꯊꯧꯔꯤ ꯀꯤꯅ, "ꯈꯨꯜꯁꯤꯗꯤ ꯃꯤ ꯇꯥꯏꯅ, ꯑꯥꯗ ꯃꯤ ꯈꯔ ꯆꯠꯂꯤꯁꯤꯗꯤ꯫ ꯇꯥ ꯅꯣꯡꯌꯥꯏ, ꯑꯥꯗ ꯃꯤ ꯂꯩꯌꯦ, ꯐꯧ ꯍꯣꯟꯕꯤ ꯃꯤ ꯈꯔ ꯆꯠꯂꯤ꯫ ꯀꯗꯥꯏꯗꯅꯣ ꯑꯩꯅ ꯂꯩꯔꯝꯂꯤꯕ ꯃꯐꯝꯁꯦ? ꯑꯩ ꯍꯧꯖꯤꯛꯇ ꯇꯥ ꯅꯣꯡꯌꯥꯏ ꯍꯣꯏꯒꯤ ꯃꯅꯥꯛꯇ ꯒꯙꯥ ꯄꯨꯜꯂꯝꯕꯅꯤ꯫ ꯒꯙꯥꯗꯨꯅ ꯑꯃꯨꯛ ꯀꯗꯥꯏꯗ ꯂꯩꯈ꯭ꯔꯦ? ꯀꯔꯤ ꯃꯇꯧꯅꯣ? ꯒꯙꯥꯁꯤꯗꯤ ꯀꯅꯥꯅ ꯑꯁꯨꯛ ꯌꯥꯝ ꯂꯥꯞꯅ ꯊꯧꯔꯤ ꯂꯥꯛꯂꯝꯂꯤꯕ? ꯃꯪꯂ ꯑꯩꯒꯤꯁꯦ? ꯃꯪ ꯅꯠꯇꯦ ꯃꯁꯤ, ꯃꯐꯝꯁꯤ ꯂꯥꯏꯐꯝ ꯁꯣꯏꯗꯅ ꯑꯣꯏꯒꯅꯤ꯫ ꯑꯩ ꯂꯥꯏ ꯑꯣꯛꯅꯔꯦ, ꯇꯥ ꯁꯅꯥꯖꯥꯎꯕ, ꯑꯩ ꯂꯥꯏ ꯑꯣꯛꯅꯔꯦ." ꯇꯣꯂꯦꯟꯗꯨ ꯅꯣꯡꯌꯥꯏꯒ ꯁꯅꯥꯖꯥꯎꯕꯒꯗꯨ ꯀꯞꯄꯒ ꯀꯟꯅ ꯀꯧꯔꯤ꯫ ꯑꯗꯨꯒ ꯁꯣꯝꯗ ꯅꯣꯡꯌꯥꯏꯒ ꯁꯅꯥꯖꯥꯎꯕꯒꯁꯨ ꯆꯥꯛ ꯊꯣꯡꯅꯕ ꯃꯩ ꯀꯟꯅ ꯍꯧꯒꯠꯂꯤ꯫ ꯁꯅꯥꯖꯥꯎꯕꯅ ꯃꯩ ꯀꯥꯝꯅ, "ꯏꯁ, ꯃꯩ ꯀꯥꯝꯃꯨꯕꯁꯤꯗꯤ ꯀꯣꯛꯁꯤꯗꯤ ꯇꯔꯪ ꯆꯠꯂꯦꯗꯅ ꯑꯩꯗꯤ꯫ ꯅꯣꯡꯌꯥꯏ, ꯇꯥꯗ, ꯀꯔꯤꯅꯣ ꯇꯣꯂꯦꯟꯁꯤꯅ ꯎ ꯃꯈꯣꯡꯁꯤꯗ ꯎꯏꯔꯒ ꯐꯝꯂꯤꯕꯁꯤꯅ? ꯌꯥꯝ ꯇꯨꯝꯅꯤꯡꯂꯕ ꯖꯥꯠꯂꯥ? ꯏꯍꯦ, ꯃꯈꯣꯡ ꯃꯈꯨꯠꯁꯤꯁꯨ ꯆꯦꯟꯕꯒꯤ ꯃꯑꯣꯡꯒꯁꯨ ꯇꯧꯔꯤꯅꯦ꯫ ꯀꯥꯎꯔꯤꯅꯦꯍꯦ ꯃꯈꯣꯡꯒꯁꯦ꯫ ꯍꯣꯏꯅꯦ ꯇꯥꯗ, ꯃꯌꯥꯁꯤꯁꯨ ꯃꯤ ꯀꯧꯕꯒꯤ ꯃꯑꯣꯡꯗ ꯂꯦꯡꯉꯤꯅꯦ, ꯃꯥꯒꯤꯁꯤꯕꯨ ꯃꯪꯂꯥꯛꯅꯔꯤꯕ ꯖꯥꯠꯂꯅꯦ? ꯑꯩꯕꯨ ꯍꯧꯗꯣꯛꯄꯤꯔꯨꯁꯤꯔꯥ? ꯍꯦꯔꯥ, ꯅꯨꯄꯥꯅꯕꯨ ꯃꯤꯀꯞ ꯊꯣꯛꯄ ꯉꯝꯅꯕ ꯃꯔꯥꯏ ꯍꯣꯠꯅꯖꯁꯅꯤ." ꯁꯣꯝꯗ ꯊꯣꯏꯔꯦꯟꯒ ꯈꯥꯕꯒꯗꯨ ꯂꯝꯑꯣꯛ ꯑꯆꯧꯕ ꯑꯃ ꯍꯥꯠꯂꯒ ꯁꯒꯣꯜꯗ ꯍꯥꯞꯄꯒ ꯎꯃꯪꯗꯒꯤ ꯊꯣꯛꯂꯛꯄꯗ ꯇꯣꯂꯦꯟꯗꯨ ꯂꯝꯄꯥꯛꯇ ꯃꯇꯣꯝꯇ ꯑꯃꯨꯛ ꯆꯠꯂꯒ ꯂꯩꯔꯝꯂꯦ꯫ ꯈꯥꯕꯅ, "ꯇꯣꯂꯦꯟꯁꯤꯅ ꯂꯝꯄꯥꯛꯁꯤꯗ ꯃꯇꯣꯝꯇ ꯀꯔꯤ ꯇꯧꯔꯤꯕꯖꯥꯠꯅꯣ? ꯏꯇꯥꯎ ꯊꯣꯏꯔꯦꯟ, ꯅꯪ ꯇꯥ ꯁꯅꯥꯖꯥꯎꯕꯒꯤ ꯃꯅꯥꯛꯇ ꯁꯥꯁꯦ ꯄꯨꯔꯒ ꯌꯧꯁꯤꯟꯕꯤꯔꯝꯃꯣ, ꯑꯩ ꯇꯣꯂꯦꯟꯒ ꯂꯥꯛꯃꯤꯟꯅꯔꯒꯦ." "ꯐꯔꯦ ꯏꯇꯥꯎ, ꯃꯝꯁꯤꯜꯂꯛꯏ, ꯊꯨꯅꯗꯤ ꯂꯥꯛꯑꯣ." ꯈꯥꯕꯗꯨ ꯇꯣꯂꯦꯟꯒꯤ ꯃꯅꯥꯛꯇ ꯁꯒꯣꯜꯗꯨ ꯇꯞꯅ ꯊꯧꯖꯤꯜꯂꯒ, "ꯇꯣꯂꯦꯟ, ꯅꯪ ꯁꯤꯗ ꯅꯇꯣꯝꯇ ꯀꯩꯗꯧꯔꯝꯃꯤꯕ?" ꯇꯣꯂꯦꯟꯗꯨ ꯈꯥꯕꯗ ꯉꯛꯅ ꯀꯤꯅ ꯌꯦꯡꯂꯒ, "ꯇꯥ ꯈꯥꯕ, ꯑꯩ ꯀꯣꯛ ꯌꯥꯝ ꯉꯥꯎꯔꯦ, ꯏꯇꯣꯝꯇ ꯌꯥꯝꯅ ꯀꯤꯔꯦ꯫ ꯍꯧꯖꯤꯛꯇ ꯑꯩꯒꯤ ꯇꯨꯡꯗ ꯅꯨꯄꯤ ꯑꯃꯒꯤ ꯈꯣꯟꯖꯦꯜꯗ ꯃꯤ ꯑꯃ ꯏꯟꯅꯔꯝꯃꯤ, ꯑꯩ ꯌꯥꯝ ꯀꯤꯔꯦ." ꯈꯥꯕꯗꯨ ꯂꯝꯄꯥꯛꯇꯨꯗ ꯀꯣꯏꯂꯩ ꯂꯩꯔꯒ ꯌꯦꯡꯂꯒ, "ꯅꯇꯨꯡꯗ ꯃꯤ ꯑꯃ ꯏꯟꯅꯔꯒ ꯀꯅꯥꯅꯣ ꯀꯔꯤꯅꯣ ꯍꯪꯈꯤꯗꯦ ꯍꯥꯏꯗꯗꯅ, ꯁꯒꯣꯜꯗ ꯀꯥꯈꯠꯂꯣ, ꯍꯟꯅꯕ ꯇꯧꯁꯤ,
Somna Thoirendu Nongyaiga Sanajawbagi manakta lakpada Nongyaiga Sanajawbagadu mai hauna uiraga leirami Thoirena Karino moi ani tawribasina jani tawnaribase ta Nongyai I Karino huski makholda asomdara awanglum natra mani awanglumdani takibu khonjeldo o migi khonjelnine ada sangtap ama leiribase midi leiboire thangmoi masa masu thali ihe nupi masu yangkok paraga thokleine sase thanamlaga amta sanguge Thoirendu nupidugi manakta sagolda thojinki aduga somna khabaga tolengadu Nongyaiga Sanajawbagi manakta sagol thojilakpada ahal anidu manglaknabagi mawong amada makhongsindu maide pring kauraga leirambaduda khabaga tolengadu sagoldagi thuna songtharaga moi anigi manakta chensilli Mikuk kharagi matungni Sanajawbadu tolenda muna yeglaga Kari khabanang phagi tawganu dai khoida Tolen su ngasai dagi ukhongsi da tumlaga lehubudubu gada su ukhongsi da pulaga na pisarishini Tolendu khabadi yenglaga tumina lei Nongyaina adune ta Sanajawba aikoi ani bu tumlaga lerime harisibo aikoi ani di yosa bisida korphuse thangalaga mai kamli moi ani na aikoi ni kaurakpudo chak thongli aikoi ni wari sari khabadu matomda karino tori matausibo fare maya ado Thoirendi yoraklabra Nongyaina Thoirendu tu ada sase thadaramlaga kadaida dum chakibani khabana adudi marain lakjarani sase maida yainabu tawsi Tolendu manakta yungba ta ama lauraga lamukta lingsilli aduga sa yainaba kasiani semi Somna Thoirendu mana ukiba nupidugi yum manakta sagoldo khamlaga Karino labna ukibadi mapung marai pharaba nupi moikibani aduga hausikna angang masa picture ma leramlibasina Thoirendu sagondagi kumtharaga angangdugi manakta changi angangdu Thoirenda yengna yangkokta yawa stengdu khalli manakta thangmai ama thalaga Thoirena angangduda ibema wa amata hange angang nupi masado haipet noi Thoirena ibema namara haujik sida lerambadubo sida mi leiti odokpanida noi kana lege yumsida ha sida mi amta leiti haibane oh pare hayeng ayuk laki ai haleko tu ada mai horise asida ai legani ko chale ko Thoirendu thoklakle aduga yumdu da halaga amuk yenglubada masak matau phajabi nupi ama amuk Thoirenda lapna yenglaga leirami Thoirendu lawailu ton sale ish kari matang no maside itaw khabada pause thuna tamlubdo yaroi nupi sidi engona tanarak pugum tawrena sagol si thuna thaudabi yaroi hey Thoirendu khaba hoina leriba mafamdu yawnaba sagoldu thuna yangna thawrei somda khaba Tolen Nongyai Sanajawba moi maridu maijaw ma hauraga lamok achawbudu lauraga setana sari khabana mayam phambiram ai Thoirendo asai phawda thoklaga yenguke khabadu samaset ama sairaga magi makhwangda yaliba yengbuda tusungma phawba thangsangnu satoklaga chena pairaga lamhanglomna thoklai manil kharadi phangbawre adala isi itaw Thoire natra mani Thoirendu khabagi manakta sagoldo kana thaujilei aduga khabagi manakta khamlaga itaw kasidi ai yamki itaw na habado chunggadori maphamsida but ama leire adudi taw ado kibiyade aduga moy humda khangan musu yade ngasi moy adu maphamsida lai ongnarabani kono shida mi leibu ubu yaroi kodungse but nupidugi yekna maphamni itaw khaba laidi aisu ongnaraga laklabani nupido mitsina uraga laklabani karino itawna ai tungda yenglibado karishna teto ada nupi ama thangmai pairaga aikoi anida lepaga yengleire ada sangtap ama leiribase ita ai mai manakta changamake dang sidang hakta leho ai sangbiyo ai amanung yorkan hairake ai sange koi taw
ꯊꯣꯏꯔꯦꯟꯗꯨ ꯁꯒꯣꯜꯗꯨ ꯊꯝꯂꯝꯂꯒ ꯃꯅꯨꯡꯗ ꯆꯦꯟꯁꯤꯟꯈ꯭ꯔꯦ꯫ ꯈꯥꯕꯗꯨ ꯊꯣꯏꯔꯦꯟꯒꯤ ꯁꯒꯣꯜꯗꯨ ꯅꯥꯜꯂꯒ ꯌꯥꯏꯔꯦꯟꯕꯤ ꯑꯩꯗꯤ ꯅꯪ ꯀꯤꯗꯦ꯫ ꯑꯩ ꯃꯄꯣꯛ ꯑꯃꯃꯨꯛ ꯄꯣꯛꯂꯒ ꯅꯪꯕꯨ ꯊꯤꯕ ꯂꯥꯛꯂꯤꯕꯅꯤ꯫ ꯑꯩ ꯅꯪꯒꯤ ꯈꯥꯕꯅꯤ꯫ ꯃꯃꯥꯡ ꯃꯄꯣꯛꯀꯤ ꯔꯥꯖꯀꯨꯃꯥꯔ ꯈꯥꯕꯗꯨꯅꯤ꯫ ꯃꯐꯝꯁꯤꯁꯨ ꯑꯩꯒꯤ ꯀꯣꯅꯨꯡꯗꯨꯅꯤ꯫ ꯑꯩꯅ ꯅꯪꯗꯤ ꯀꯤꯔꯣꯏ꯫ ꯑꯩ ꯅꯪ ꯀꯤꯗꯦ꯫ ꯂꯥꯞꯅ ꯊꯥꯡꯃꯩ ꯄꯥꯏꯔꯤꯕ ꯅꯨꯄꯤꯗꯨ ꯃꯃꯥꯏ ꯃꯄꯥꯗ ꯃꯩꯅꯨ ꯅꯛꯁꯤꯜꯂꯒ ꯈꯥꯕꯗ ꯅꯣꯛꯐꯦꯠ ꯇꯧꯔꯝꯂꯒ ꯃꯐꯝ ꯈꯪꯗꯅ ꯃꯥꯡꯈ꯭ꯔꯦ꯫ ꯅꯣꯡ ꯉꯥꯟꯕꯒ ꯑꯔꯥꯞꯄꯗ ꯈꯨꯟꯗꯥꯕ ꯈꯨꯜꯒꯤ ꯃꯤꯑꯣꯏ ꯑꯅꯤ ꯃꯈꯨꯠꯇ ꯊꯥꯡ ꯑꯃꯃꯝ ꯄꯥꯏꯔꯒ ꯃꯅꯤ ꯀꯧꯕ ꯑꯍꯜ ꯑꯃꯅ ꯇꯥꯌꯥꯏꯃ ꯅꯨꯃꯤꯗꯥꯡꯗꯤ ꯁꯥ ꯌꯥꯝꯅ ꯈꯣꯡꯈꯤꯕꯅꯤꯅꯦ꯫ ꯎꯃꯪꯁꯤ ꯁꯥ ꯑꯅꯤ ꯈꯠꯅꯕ ꯃꯥꯜꯂꯤ꯫ ꯃꯣꯏꯗꯨ ꯇꯥꯏꯕꯪ ꯃꯤꯒꯤ ꯃꯇꯧ ꯇꯝꯗꯅ ꯈꯠꯅꯔꯤ ꯑꯣꯏꯔꯝꯅꯤ꯫ ꯇꯥꯏꯕꯪ ꯃꯤꯅ ꯁꯥꯒꯤ ꯃꯇꯧ ꯇꯝꯂꯤ ꯑꯗꯨꯒ ꯁꯥꯁꯤꯡꯁꯤꯅ ꯑꯃꯨꯛ ꯇꯥꯏꯕꯪ ꯃꯤꯒꯤ ꯃꯇꯧ ꯇꯝꯂꯤ꯫ ꯄꯦꯜꯂꯕ ꯊꯋꯥꯏ ꯄꯥꯟꯕ ꯉꯥꯛꯇꯅꯤ꯫ ꯀꯟꯅꯗꯤ ꯆꯪꯉꯁꯤ꯫ ꯇꯥꯗ ꯍꯟꯈꯤꯔꯣꯏꯁꯤꯗ ꯎꯃꯪꯗꯨ ꯆꯪꯁꯤ꯫ ꯑꯩꯕꯨ ꯍꯜꯂꯁꯤ ꯍꯥꯏꯈ꯭ꯔꯤꯕ꯭ꯔꯅꯦ ꯍꯦꯃꯅꯤ? ꯆꯪꯁꯤ ꯍꯥꯏꯔꯤꯕꯁꯤ ꯎꯃꯪꯗꯅꯤ, ꯌꯨꯝꯗ ꯅꯠꯇꯦ꯫ ꯃꯣꯏ ꯑꯅꯤꯗꯨ ꯎꯃꯪꯂꯣꯝꯗ ꯆꯪꯁꯤꯜꯂꯛꯏ꯫ ꯌꯥꯏꯃꯅ ꯅꯣꯡꯆꯨꯞꯂꯣꯝꯒꯤ ꯃꯇꯥꯏꯁꯤꯗꯤ ꯌꯧꯁꯤꯜꯂꯣꯏꯁꯤ꯫ ꯆꯥꯛꯊꯣꯡꯕꯤꯕꯨ ꯅꯨꯄꯤꯗꯣ ꯊꯦꯡꯅꯅꯤ꯫ ꯎꯃꯪꯗ ꯁꯤꯡ ꯊꯤꯕ ꯍꯦꯛ ꯍꯦꯛ ꯆꯪꯂꯛꯏ ꯍꯥꯏꯕꯅꯤ꯫ ꯈꯪꯗꯦ ꯎꯃꯪꯗꯒꯤ ꯃꯄꯥꯜꯗ ꯊꯣꯛꯂꯛꯂꯤꯕ꯭ꯔꯥ ꯅꯠꯇ꯭ꯔꯒ ꯃꯄꯥꯟꯗꯒꯤ ꯎꯃꯪꯗ ꯆꯪꯈ꯭ꯔꯤꯕ꯭ꯔꯥ? ꯕꯨꯠꯅꯦꯅ ꯕꯨꯠꯇꯥ ꯑꯃꯅꯤ꯫ ꯇꯥꯏꯕꯪ ꯃꯤꯒ ꯆꯞ ꯍꯦꯛ ꯃꯥꯟꯅꯩ꯫ ꯇꯥꯗ ꯌꯨꯝ ꯍꯜꯂꯁꯤꯔꯥ? ꯍꯣꯔꯦꯟ ꯑꯃꯨꯛ ꯂꯝꯍꯥꯡꯅꯗꯅ ꯇꯣꯛꯎꯔꯅꯤ꯫ ꯃꯅꯤ ꯑꯃꯝ ꯃꯊꯦꯡ ꯂꯝꯍꯥꯡ ꯇꯨꯍꯥꯡ ꯆꯠꯂꯗꯤ ꯕꯨꯠ ꯄ꯭ꯔꯦꯠ ꯈꯔꯁꯨ ꯊꯦꯡꯅꯕ ꯇꯥꯕꯅꯤ꯫ ꯌꯨꯝꯗꯨ ꯁꯨꯡꯖꯤꯜꯂꯒ ꯅꯨꯄꯤ ꯆꯪꯉ ꯂꯩꯕꯗꯨꯅꯗꯤ ꯅꯨꯄꯤꯅ ꯐꯨꯕꯤꯔꯛꯄ ꯃꯁꯥꯅ ꯇꯥꯕꯅꯤ꯫ ꯅꯃꯥꯏꯗ ꯄꯣꯝꯃꯤꯗꯨꯁꯨ ꯂꯩꯍꯥꯎꯅ ꯐꯨꯕꯒꯤ ꯑꯣꯏꯔꯝꯒꯅꯤꯅꯦ꯫ ꯇꯥꯗ ꯁꯤꯗꯤ ꯐꯨꯕꯒꯤ ꯅꯠꯇꯦꯗ, ꯃꯀꯣꯛꯅ ꯁꯨꯖꯤꯜꯂꯛꯄꯒꯤꯅꯤ꯫ ꯃꯥꯅ ꯁꯨꯝ ꯊꯥꯔꯛꯄ ꯑꯩꯅ ꯁꯨꯝ ꯉꯥꯛꯄ ꯑꯗꯒꯤꯗꯤ ꯂꯩꯍꯥꯎꯅ ꯆꯣꯡꯁꯤꯜꯂꯛꯂꯒ ꯃꯥꯏꯁꯤꯗ ꯍꯦꯛꯇ ꯌꯩꯁꯤꯜꯂꯛꯄꯅꯤ꯫ ꯏꯕꯨꯡ ꯅꯪꯁꯤ ꯅꯨꯄꯤ ꯑꯉꯥꯡ ꯂꯩꯔꯕꯅꯤ꯫ ꯋꯥꯈꯜ ꯈꯔꯗ ꯅꯠꯇꯅ ꯌꯥꯝꯅ ꯇꯥꯎ꯫ ꯉꯥꯏꯈꯣ ꯑꯥꯗ ꯑꯔꯥꯞꯄꯗ ꯃꯤ ꯈꯔ ꯂꯩꯕ ꯎꯏꯅꯦ ꯀꯣꯅꯨꯡꯗ꯫ ꯃꯅꯤꯗꯨ ꯂꯩ ꯂꯩꯗꯅ ꯌꯦꯡꯉꯤ꯫ ꯑꯣ ꯀꯣꯅꯨꯡ ꯂꯝꯄꯥꯛꯂꯣꯝꯗꯔ ꯇꯥꯗ? ꯍꯣꯏꯅꯦ ꯂꯝꯄꯥꯛꯂꯣꯝꯗꯅꯤꯅꯦ꯫ ꯀꯔꯤ ꯇꯧꯕ ꯂꯥꯛꯂꯤꯕꯖꯥꯠꯅꯣ ꯃꯣꯏꯁꯤꯡꯁꯦ? ꯃꯐꯝ ꯃꯔꯥꯡ ꯈꯪꯗꯅ ꯄꯪꯆꯪꯗ ꯍꯦꯛꯇ ꯆꯪꯉꯤ꯫ ꯃꯁꯤ ꯐꯠꯇꯦꯅꯦ꯫ ꯇꯥꯗ ꯑꯁꯤꯒꯤ ꯑꯃꯟꯕ ꯀꯣꯅꯨꯡꯁꯦ ꯊꯥꯏꯅ ꯅꯤꯡꯊꯧ ꯄꯥꯜꯂꯤꯉꯩ ꯃꯇꯝꯒꯤꯅꯤ ꯍꯥꯏꯁꯤ ꯆꯨꯝꯕ꯭ꯔꯥ? ꯅꯤꯡꯊꯧ ꯀꯣꯅꯨꯡꯅꯤ꯫ ꯕꯥꯖꯤꯅ ꯁꯤꯔꯝꯗꯥꯏ ꯀꯣꯅꯨꯡꯁꯤꯒꯤ ꯋꯥꯔꯤ ꯑꯩꯉꯣꯟꯗ ꯂꯤꯔꯝꯃꯤ꯫ ꯃꯅꯤ ꯆꯥꯛꯆꯥ ꯇꯣꯛꯄꯒ ꯈꯣꯡꯅ ꯆꯠꯂꯕꯅꯤꯅ ꯄꯨꯛꯁꯤ ꯂꯦꯡꯈꯠꯂꯛꯂꯦ꯫ ꯉꯥꯏꯍꯥꯛ ꯐꯝꯁꯤ꯫ ꯎꯇꯤꯒ ꯑꯣꯏꯔꯦ ꯇꯨꯝꯕꯨ ꯇꯨꯝꯅꯤꯡꯂꯛꯂꯦ꯫ ꯇꯥꯗ ꯑꯁꯤꯗ ꯅꯥꯄꯤ ꯈꯔ ꯍꯧꯔꯤꯕꯁꯦ ꯑꯁꯤꯗ ꯅꯦ ꯇꯥꯅ ꯐꯝꯂꯨꯁꯤ꯫ ꯑꯩꯁꯨ ꯅꯅꯥꯎ ꯅꯨꯄꯤꯒ ꯆꯥꯛ ꯆꯥꯔꯝꯗꯥꯏ ꯐꯨꯅꯔꯒ ꯊꯣꯛꯂꯛꯄꯅꯤ꯫ ꯆꯥꯛꯀ ꯆꯥꯔꯛꯇꯦ꯫ ꯅꯣꯡꯃ ꯐꯥꯗꯣꯛꯁꯨ ꯆꯔꯥ ꯍꯦꯟꯗꯣꯛꯎ꯫ ꯄꯨꯛ ꯍꯥꯡꯕꯁꯦ ꯋꯥꯈꯜ ꯈꯜꯍꯟꯕꯅꯤꯅꯦ꯫ ꯂꯥꯛꯑꯣ ꯅꯥꯄꯤꯁꯤꯗ ꯐꯝꯂꯨꯁꯤ꯫ ꯌꯥꯏꯃꯒ ꯃꯅꯤꯒꯗꯨ ꯅꯥꯄꯤ ꯍꯧꯐꯝꯗ ꯂꯥꯛꯏ ꯑꯗꯨꯒ ꯃꯣꯏ ꯑꯅꯤꯗꯨ ꯐꯝꯃꯤ꯫ ꯑꯁꯣꯝꯗ ꯈꯥꯕꯒ ꯊꯣꯏꯔꯦꯟꯒꯗꯨ ꯅꯣꯡꯌꯥꯏ ꯇꯣꯂꯦꯟ ꯑꯃꯗꯤ ꯁꯅꯥꯖꯥꯎꯕꯗꯨ ꯀꯟꯅ ꯂꯥꯛꯅꯔꯤ ꯃꯔꯝꯗꯤ ꯉꯔꯥꯡ ꯂꯥꯏ ꯑꯣꯛꯅꯈꯤꯕꯗꯨꯒꯤ꯫ ꯊꯣꯏꯔꯦꯟꯅ ꯈꯥꯕꯗ ꯏꯇꯥꯎ ꯅꯪꯒꯤ ꯊꯥꯡ ꯃꯈꯣꯛꯇꯨꯅ ꯑꯃꯨꯛꯇ ꯊꯦꯡꯉ ꯌꯦꯡꯉꯨꯗꯅ꯫ ꯈꯥꯕꯅ ꯏꯇꯥꯎ ꯉꯔꯥꯡꯅ ꯇꯧꯍꯧꯒꯗꯕ ꯊꯕꯛꯅꯤ꯫ ꯑꯗꯣ ꯑꯩꯒꯤꯗꯤ ꯅꯪꯒꯤ ꯊꯥꯡꯀꯣꯛꯇꯨꯅ ꯊꯦꯡꯕꯗ ꯐꯩꯗꯨꯗꯤ꯫ ꯏꯇꯥꯎ ꯅꯪꯒꯤꯗꯨꯅ ꯉꯟꯅ ꯀꯜꯍꯧꯕꯅꯤ꯫ ꯇꯔꯦꯟ ꯄꯨꯡꯈꯥꯏ ꯃꯅꯥꯁꯦ ꯃꯀꯣꯛꯇ ꯁꯦꯠ ꯁꯦꯠ ꯂꯥꯎꯅ ꯑꯃꯨꯛꯇ ꯀꯟꯁꯤꯜꯂꯨ꯫ ꯏꯍꯦ ꯈꯣꯏꯖꯨ ꯂꯩꯈꯥꯝ ꯄꯨꯔꯛꯄꯅꯤꯅꯦ ꯀꯥꯎꯏꯍꯦ꯫ ꯈꯥꯕꯗꯨ ꯃꯣꯏꯅ ꯄꯨꯔꯛꯄ ꯒꯙꯥꯗꯨꯒꯤ ꯃꯅꯪꯒꯜꯗ ꯄꯣꯔꯤꯕ ꯈꯥꯎꯗꯨꯗꯒꯤ ꯈꯣꯏꯖꯨ ꯂꯩꯈꯥꯝ ꯂꯧꯊꯣꯔꯛꯂꯒ ꯃꯩ ꯁꯨꯔꯒ ꯃꯣꯏ ꯑꯍꯨꯝꯗꯨ ꯑꯣꯛꯊꯣꯛꯄꯗꯒꯤ ꯃꯣꯏ ꯑꯍꯨꯝꯗꯨ ꯋꯥꯈꯜ ꯈꯔ ꯂꯥꯛꯂꯤ꯫ ꯊꯣꯏꯔꯦꯟꯅ ꯏꯇꯥꯎ ꯑꯩꯁꯨ ꯈꯔ ꯑꯣꯛꯊꯣꯛꯍꯧꯒꯦ ꯅꯠꯇ꯭ꯔꯒ ꯏꯁꯤꯡꯗ ꯍꯥꯞꯄꯒ ꯏꯔꯨꯖꯍꯧꯒꯦ꯫ ꯇꯣꯂꯦꯟ ꯅꯣꯡꯌꯥꯏ ꯁꯅꯥꯖꯥꯎꯕꯗꯤ ꯋꯥꯈꯜ ꯂꯥꯛꯂꯕꯁꯨ ꯇꯔꯪ ꯑꯃꯗ ꯂꯣꯏꯅ ꯂꯩꯔꯤ꯫ ꯁꯣꯝꯗ ꯌꯥꯏꯃꯒ ꯃꯅꯤꯒꯗꯨ ꯋꯥꯔꯤ ꯁꯥꯒꯩ ꯁꯥꯟꯅꯔꯝꯂꯒ ꯂꯝꯄꯥꯛꯇꯨꯗ ꯇꯨꯝꯊꯣꯛꯈ꯭ꯔꯦ꯫ ꯅꯣꯡꯃ ꯅꯤꯅꯤ ꯍꯧꯈ꯭ꯔꯦ ꯑꯗꯨꯕꯨ ꯈꯥꯕꯗꯤ ꯃꯣꯏ ꯃꯔꯤꯒꯤ ꯃꯅꯥꯛꯇ ꯏꯔꯩ ꯂꯩꯔꯝꯗꯦ꯫ ꯅꯣꯡꯃ ꯈꯥꯕꯗꯨ ꯁꯒꯣꯜ ꯇꯣꯡꯂꯒ ꯎꯃꯪ ꯃꯅꯨꯡꯂꯣꯝꯗ ꯆꯪꯂꯛꯏ꯫ ꯃꯐꯝꯁꯤꯗ ꯄꯨꯈ꯭ꯔꯤ ꯑꯃꯁꯨ ꯂꯩꯕꯅꯤ꯫ ꯄꯨꯈ꯭ꯔꯤꯗꯨꯒ ꯃꯅꯥꯛꯇ ꯌꯨꯝ ꯑꯃꯁꯨ ꯂꯩꯕꯅꯤ꯫ ꯑꯣ ꯑꯁꯣꯝꯗ ꯍꯥꯏꯐꯦꯠ ꯆꯪꯂꯒ ꯌꯦꯡꯂꯨꯒꯦ꯫ ꯌꯥꯏꯃꯒ ꯃꯅꯤꯒꯁꯨ ꯃꯍꯧꯁꯥꯒꯨꯝ ꯎꯃꯪꯗꯨꯗ ꯁꯤꯡ ꯆꯟꯕ ꯑꯃꯨꯛ ꯂꯥꯛꯏ꯫ ꯌꯥꯏꯃꯒ ꯃꯅꯤꯒꯗꯨ ꯃꯣꯏ ꯑꯅꯤꯒꯤ ꯋꯥꯔꯤ ꯁꯥꯔꯒ ꯐꯝꯐꯝ ꯅꯥꯄꯤ ꯃꯊꯛꯇꯨꯗ ꯐꯝꯂꯒ ꯃꯅꯤꯅ ꯇꯥꯗ ꯑꯥꯗ ꯉꯔꯥꯡꯒꯤ ꯃꯐꯝꯁꯤꯗ ꯃꯤ ꯑꯃ ꯂꯩꯕꯨꯏꯅꯦ꯫ ꯁꯒꯣꯜ ꯈꯔꯁꯨ ꯎꯏ꯫ ꯆꯪꯂꯨꯁꯤꯔꯥ? ꯅꯨꯃꯤꯗꯥꯡꯁꯨ ꯅꯠꯇꯦ ꯆꯪꯂꯨꯕ ꯌꯥꯏ꯫ ꯍꯧꯒꯠꯂꯨ ꯆꯪꯂꯨꯁꯤ꯫ ꯌꯧꯕ ꯉꯝꯗ꯭ꯔꯒꯅ ꯍꯜꯂꯛꯄ ꯇꯥꯕꯅꯤ꯫ ꯁꯣꯝꯅ ꯊꯣꯏꯔꯦꯟꯗꯨ ꯆꯥꯛ ꯊꯣꯡꯅ ꯊꯣꯡꯅ
ꯇꯥ ꯅꯣꯡꯌꯥꯏ ꯀꯔꯤꯅꯣ ꯅꯣꯏ ꯑꯍꯨꯝꯅ ꯇꯧꯔꯤꯕꯁꯤꯕꯣ? ꯅꯣꯡꯌꯥꯏꯅ ꯊꯣꯏꯔꯦꯟ ꯃꯐꯝꯁꯤ ꯂꯩꯐꯝ ꯀꯜꯂꯤꯅꯦ. ꯉꯔꯥꯡ ꯃꯩ ꯍꯦꯛ ꯍꯧꯒꯠꯄꯒ ꯀꯩꯅꯣꯝ ꯑꯗꯨꯝ ꯇꯧꯈ꯭ꯔꯦ ꯃꯤꯠꯁꯦ. ꯇꯣꯂꯦꯟꯒꯤ ꯋꯥꯔꯤꯁꯤꯁꯨ ꯑꯩ ꯀꯣꯛ ꯉꯥꯎꯏ. ꯁꯅꯥꯖꯥꯎꯕꯅ ꯈꯪꯗ꯭ꯔꯦꯗ ꯃꯌꯥꯝ. ꯈꯥꯕꯁꯨ ꯑꯩꯈꯣꯏꯅ ꯁꯤ ꯂꯥꯛꯄꯒꯤ ꯃꯔꯝꯁꯨ ꯅꯤꯡꯊꯤꯅ ꯍꯥꯏꯗꯦ. ꯅꯤꯡꯊꯧ ꯀꯣꯅꯨꯡ ꯑꯃ ꯂꯩ. ꯀꯣꯅꯨꯡꯗꯨꯗ ꯀꯔꯤꯒꯨꯝꯕ ꯈꯔ ꯊꯤꯒꯗꯕꯅꯤ. ꯁꯤ ꯈꯛꯇꯅꯤ ꯍꯥꯏꯔꯤꯁꯦ. ꯇꯣꯂꯦꯟꯅ ꯇꯥ ꯈꯥꯕꯒꯤꯁꯤ ꯚꯨꯠ ꯊꯤꯕ ꯂꯥꯛꯂꯤꯕ ꯖꯥꯠꯂꯥ? ꯁꯣꯝꯗ ꯎꯃꯪ ꯃꯅꯨꯡꯗ ꯈꯥꯕꯗꯨ ꯄꯨꯈ꯭ꯔꯤꯗꯨꯒ ꯌꯨꯝꯒꯗꯨ ꯀꯣꯏꯊꯤ ꯊꯤꯔꯤ. ꯀꯔꯤꯒꯨꯝꯕ ꯑꯩꯅ ꯌꯨꯝꯗ ꯐꯪꯂꯕ ꯅꯪꯅ ꯁꯤꯖꯤꯟꯅꯔꯝꯕ ꯀꯣꯜꯂꯤꯛ ꯈꯨꯗꯤꯡꯃꯛ ꯃꯥꯡꯍꯟꯕ ꯉꯝꯂꯕ ꯅꯪꯅ ꯃꯄꯣꯛꯁꯤꯗ ꯂꯥꯏ ꯑꯣꯏꯅ ꯍꯤꯡꯂꯤꯕꯁꯦ ꯇꯥꯏꯕꯪ ꯃꯤ ꯑꯣꯟꯕ ꯉꯝꯒꯗꯣꯏꯅꯤ. ꯎꯃꯪꯒꯤ ꯃꯄꯥꯟꯗ ꯌꯥꯏꯃꯅ ꯃꯅꯤꯗ ꯎꯃꯪ ꯑꯁꯤ ꯅꯤꯡꯊꯧ ꯄꯥꯜꯂꯤꯉꯩ ꯃꯇꯝ ꯈꯨꯡꯒꯪ ꯃꯆꯥ ꯑꯃ ꯑꯣꯏꯔꯝꯃꯤ ꯍꯥꯏ. ꯎꯃꯪꯁꯤꯗ ꯅꯨꯄꯤ ꯑꯃꯁꯨ ꯂꯩꯔꯝꯃꯤ ꯍꯥꯏꯅ ꯕꯥꯖꯤꯅ ꯑꯩꯉꯣꯟꯗ ꯋꯥꯔꯤ ꯂꯤ. ꯅꯨꯄꯤ ꯑꯗꯨ ꯈꯥꯕ ꯀꯧꯕ ꯅꯤꯡꯊꯧ ꯑꯃꯅ ꯌꯥꯝꯅ ꯅꯨꯡꯁꯤꯖꯔꯝꯃꯤ. ꯑꯗꯨꯕꯨ ꯅꯨꯄꯤꯗꯨ ꯆꯥꯛꯊꯣꯡꯕꯤꯅꯤ ꯍꯥꯏꯕꯒꯤꯗꯃꯛ ꯅꯤꯡꯊꯧꯒꯤ ꯃꯄꯥꯅ ꯌꯥꯔꯝꯗꯦ. ꯆꯥꯛꯊꯣꯡꯕꯤ ꯅꯨꯄꯤꯗꯨꯒꯤ ꯃꯃꯤꯡ ꯌꯥꯏꯔꯦꯟꯕꯤ ꯀꯧꯏ. ꯃꯅꯤꯅ ꯆꯥꯛ ꯊꯣꯡꯂꯒ ꯀꯩꯗꯧꯋꯦꯒꯤ ꯅꯨꯄꯤꯗꯣ ꯍꯌꯦꯡꯋꯥꯏ ꯃꯧ ꯑꯣꯏꯔꯀꯥꯟꯗ ꯆꯥꯛ ꯑꯗꯨꯝ ꯊꯣꯡꯗꯧ ꯂꯩꯔꯗꯨꯕꯣ? ꯏꯍꯦ ꯃꯅꯤ, ꯅꯤꯡꯊꯧꯒꯤ ꯅꯨꯄꯤꯅꯕꯨ ꯆꯥꯛ ꯊꯣꯡꯉꯦꯕ꯭ꯔꯅꯦ ꯏꯕꯣ? ꯑꯣ, ꯆꯥꯛ ꯊꯣꯡꯕ ꯌꯥꯗꯕ ꯅꯨꯄꯤꯅꯤꯅꯦ ꯑꯗꯨꯗꯤ. ꯇꯥꯕꯗ ꯅꯨꯡꯉꯥꯏꯔꯤꯕ ꯋꯥꯔꯤꯗꯤ. ꯍꯧꯖꯤꯛ ꯎꯃꯪ ꯑꯣꯏꯔꯤꯕ ꯍꯥꯟꯅ ꯈꯨꯡꯒꯪ ꯃꯆꯥ ꯑꯣꯏꯔꯝꯕ ꯃꯐꯝ ꯑꯁꯤꯗ ꯂꯩꯔꯝꯕ ꯃꯁꯛ ꯐꯖꯕꯤ ꯆꯥꯛꯊꯣꯡꯕꯤ ꯂꯩꯁꯥꯕꯤꯗꯨꯅ ꯈꯨꯜ ꯑꯁꯤꯗ ꯂꯩꯕ ꯃꯤꯑꯣꯏ ꯄꯨꯝꯅꯃꯛ ꯏꯃꯨꯡ ꯑꯃꯒꯨꯝ ꯂꯣꯏꯅꯗꯨꯅ ꯅꯨꯃꯤꯠ ꯈꯨꯗꯤꯡꯒꯤ ꯈꯨꯜ ꯃꯆꯥ ꯑꯁꯤꯒꯤ ꯃꯤꯑꯣꯏꯁꯤꯡ ꯃꯥꯅ ꯆꯥꯛ ꯊꯣꯡꯂꯒ ꯄꯤꯖꯩ ꯍꯥꯏ. ꯆꯥꯛ ꯊꯣꯡꯕꯤ ꯂꯩꯁꯥꯕꯤꯗꯨꯒꯤ ꯃꯑꯣꯡ ꯑꯗꯨꯒ ꯅꯤꯡꯊꯧ ꯄꯥꯈꯪ ꯑꯗꯨꯒꯤ ꯃꯑꯣꯡ ꯑꯗꯨꯒ ꯅꯤꯡꯊꯧꯒꯤ ꯃꯄꯥꯅꯗꯤ ꯌꯥꯝꯅ ꯁꯥꯎꯅꯤꯡꯂꯝꯃꯤ. ꯅꯣꯡꯃ ꯅꯤꯡꯊꯧꯒꯤ ꯃꯄꯥꯅ ꯅꯤꯡꯊꯧ ꯈꯥꯕꯗ ꯆꯩꯈꯤ ꯍꯥꯏ. ꯇꯥꯗ ꯋꯥꯔꯤꯗꯨ ꯂꯤꯕꯤꯔꯛꯎ. ꯌꯥꯏꯃꯗꯨ ꯈꯥꯕꯒꯤ ꯃꯃꯥꯡ ꯃꯄꯣꯛꯀꯤ ꯋꯥꯔꯤꯗꯨ ꯂꯤꯔꯛꯏ. ꯈꯥꯕꯅ ꯆꯥꯛꯊꯣꯡꯕꯤ ꯅꯨꯄꯤꯗꯨꯒꯤ ꯃꯅꯥꯛꯇ ꯇꯣꯏꯅ ꯆꯠꯄꯒꯤ ꯄꯥꯎ ꯇꯥꯕꯗ ꯅꯤꯡꯊꯧꯒꯤ ꯃꯄꯥꯗꯨ ꯌꯥꯝꯅ ꯁꯥꯎꯔꯝꯃꯤ. ꯅꯣꯡꯃ ꯅꯤꯡꯊꯧ ꯃꯄꯥꯅ ꯈꯥꯕꯒꯤ ꯃꯃꯥꯗ ꯊꯝꯕꯥꯜ, ꯅꯆꯥꯅꯨꯄꯥꯒꯤ ꯃꯑꯣꯡꯁꯤ ꯌꯥꯔꯣꯏꯅꯦ. ꯅꯤꯡꯊꯧ ꯈꯨꯕꯝ ꯄꯥꯏꯗꯅꯕꯨ ꯃꯥꯒꯤ ꯀꯨꯁꯤ ꯇꯧꯕꯗꯤ ꯑꯩ ꯁꯥꯎꯔꯛꯀꯅꯤ. ꯑꯩꯅ ꯃꯥꯒꯤ ꯅꯤꯡꯊꯧ ꯈꯨꯕꯝꯁꯦ ꯂꯧꯊꯣꯛꯄ ꯉꯝꯃꯤ ꯍꯥꯏꯕ ꯃꯥ ꯀꯥꯎꯔ ꯃꯥꯟꯅꯩ. ꯊꯝꯕꯥꯜꯅ ꯑꯄꯥꯝꯕꯗꯣ ꯇꯧꯕꯤꯔꯣ. ꯑꯗꯣ ꯊꯕꯛ ꯑꯃ ꯇꯧꯔꯝꯗꯥꯏ 9 ꯊꯣꯛꯅ ꯈꯟꯕꯤꯌꯨ. ꯅꯪꯅ ꯅꯤꯡꯊꯧ ꯑꯣꯏꯕ ꯌꯥꯕꯒꯤ ꯆꯍꯤꯁꯨ ꯅꯠꯇꯦ ꯍꯧꯖꯤꯛꯇꯤ. ꯑꯗꯨ ꯑꯣꯏꯔꯒꯅ ꯅꯤꯡꯊꯧ ꯊꯝꯗ꯭ꯔꯒ ꯂꯣꯏꯔꯦ ꯀꯔꯤꯅꯣ? ꯏꯅꯤꯡꯊꯧ ꯂꯩꯕꯥꯛ ꯑꯃ ꯄꯥꯜꯂꯒ ꯅꯤꯡꯊꯧ ꯈꯨꯕꯝ ꯂꯩꯇ꯭ꯔꯦ ꯍꯥꯏꯔꯒꯗꯤ ꯂꯩꯕꯥꯛꯁꯦ ꯇꯧꯅꯤꯡꯕꯗ ꯇꯧꯅꯔꯛꯂꯅꯤ. ꯈꯥꯕꯒꯤ ꯃꯄꯥꯗꯨ ꯋꯥ ꯉꯥꯡꯗꯦ, ꯌꯥꯝ ꯁꯥꯎꯅ ꯇꯨꯃꯤꯟꯅ ꯐꯝꯂꯒ ꯂꯩꯈ꯭ꯔꯦ. ꯅꯣꯡꯃ ꯑꯃ ꯁꯣꯝꯗ ꯈꯥꯕꯗꯨ ꯆꯥꯛꯊꯣꯡꯕꯤ ꯅꯨꯄꯤꯗꯨꯒꯤ ꯃꯅꯥꯛꯇ ꯈꯨꯡꯒꯪꯗꯨꯒꯤ ꯃꯤꯑꯣꯏꯁꯤꯡꯒ ꯃꯌꯥꯝ, ꯑꯩ ꯅꯣꯏꯒꯤ ꯆꯥꯛꯊꯣꯡꯕꯤ ꯅꯨꯄꯤꯁꯤꯒꯤ ꯃꯇꯦꯡ ꯄꯥꯡꯕ ꯂꯥꯛꯂꯤꯕꯅꯤꯀꯣ. ꯑꯉꯥꯡ ꯑꯃꯅ ꯏꯅꯤꯡꯊꯧꯅꯤ ꯀꯥꯏꯅ ꯂꯥꯟꯃꯤꯁꯨ ꯌꯥꯎꯗꯦ. ꯈꯥꯕꯅ ꯂꯥꯟꯃꯤꯗꯤ ꯑꯥꯗ ꯀꯣꯅꯨꯡꯗ ꯅꯣꯏ ꯄꯨꯄꯨꯒꯤ ꯂꯣꯏꯅ ꯑꯣꯏꯈ꯭ꯔꯕꯅꯤ. ꯃꯌꯥꯝꯗꯨ ꯋꯥ ꯂꯥꯎꯅ ꯅꯣꯛꯏ. ꯍꯅꯨꯕꯤ ꯑꯃꯅ ꯏꯕꯨꯡꯉꯣ, ꯅꯤꯡꯊꯧ ꯄꯨꯐꯕ, ꯅꯪꯒꯤ ꯀꯣꯅꯨꯡꯗꯣ ꯁꯤꯗ ꯁꯥꯔꯣ ꯑꯗꯨꯒ ꯅꯣꯏ ꯑꯅꯤ ꯂꯨꯍꯣꯡꯊꯣꯛꯂꯣ. ꯌꯥꯏꯔꯦꯟꯕꯤꯅ ꯏꯅꯤꯡꯊꯧꯒꯤ ꯆꯩꯔꯥꯛ ꯐꯪꯖꯅꯤꯀꯣ ꯅꯣꯏ. ꯑꯩꯗꯤ ꯆꯥꯛꯊꯣꯡꯕꯤꯅꯤ, ꯅꯤꯡꯊꯧꯒꯤ ꯅꯨꯄꯤ ꯑꯣꯏꯕ ꯌꯥꯗꯦ. ꯅꯤꯡꯊꯧ ꯈꯥꯕꯅ ꯏꯕꯣꯛ, ꯑꯩꯅ ꯈꯟꯗꯕ ꯋꯥꯈꯜꯅꯤꯀꯣ ꯃꯥꯅ ꯍꯥꯏꯔꯤꯁꯦ. ꯃꯌꯥꯝꯅ ꯌꯥꯔꯗꯤ ꯃꯐꯝꯁꯤꯗ ꯀꯣꯅꯨꯡ ꯁꯥꯗ꯭ꯔꯁꯨ ꯑꯩꯒꯤꯗ ꯄꯨꯔꯒ ꯂꯨꯍꯣꯡꯁꯤꯅꯦ. ꯅꯤꯡꯊꯧ ꯈꯥꯕ ꯌꯥꯏꯔꯦꯟꯕꯤ ꯑꯃꯗꯤ ꯈꯨꯡꯒꯪꯗꯨꯒꯤ ꯃꯤꯑꯣꯏꯁꯤꯡꯒ ꯁꯥꯟꯅꯔꯤꯕ ꯋꯥꯔꯤꯗꯨ ꯈꯥꯕꯒꯤ ꯃꯄꯥꯒꯤ ꯑꯔꯣꯟꯕ ꯂꯥꯟꯃꯤ ꯑꯃꯅ ꯑꯔꯥꯞꯄꯗꯒꯤ ꯂꯣꯟꯅ ꯌꯦꯡꯂꯝꯃꯤ. ꯂꯥꯟꯃꯤꯗꯨ ꯈꯥꯕꯒꯤ ꯃꯄꯥꯒꯤ ꯃꯅꯥꯛꯇ ꯆꯠꯂꯒ ꯄꯥꯎ ꯇꯝꯂꯝꯃꯤ. ꯈꯥꯕꯒꯤ ꯃꯄꯥꯅ ꯂꯥꯟꯃꯤꯗꯨꯗ ꯈꯨꯜ ꯃꯆꯥꯗꯨꯗ ꯂꯩꯕ ꯃꯤꯑꯣꯏꯁꯤꯡꯗꯣ ꯃꯁꯤꯡ ꯌꯥꯝꯅ ꯐꯠꯇꯕꯅꯤ, ꯃꯔꯤꯜ ꯂꯣꯏꯅ ꯈꯥꯕꯅꯤ. ꯃꯔꯝꯁꯤꯅ ꯃꯣꯏꯈꯛ ꯃꯅꯤꯡ ꯇꯝꯅ ꯂꯩꯒꯦ ꯍꯥꯏꯗꯨꯅ ꯂꯩꯔꯤꯕꯗꯨꯅꯤ. ꯑꯩꯅ ꯍꯧꯖꯤꯛ ꯍꯥꯏꯒꯗꯣꯏꯁꯦ ꯆꯥꯛꯊꯣꯡꯕꯤ ꯅꯨꯄꯤꯗꯣ ꯈꯥꯕ ꯈꯪꯍꯟꯗꯅ ꯍꯥꯠꯇꯣꯛꯎ. ꯑꯗꯨꯒ ꯀꯔꯤꯒꯨꯝꯕ ꯃꯊꯤ ꯐꯣꯡꯂꯛꯂꯕꯗꯤ ꯈꯨꯜꯗꯣ ꯃꯩ ꯇꯨꯝꯅ ꯊꯥꯗꯣꯛ. ꯃꯤ ꯑꯃꯗꯤ ꯍꯤꯡꯒꯟꯕ ꯌꯥꯗꯦ. ꯈꯥꯕꯅ ꯈꯪꯈ꯭ꯔꯕꯗꯤ ꯑꯩꯈꯣꯏ ꯂꯣꯏꯅ ꯁꯤꯔꯦ. ꯏꯅꯤꯡꯊꯧ ꯆꯥꯛ ꯊꯣꯡꯕꯗ ꯃꯩ ꯍꯧꯕꯗꯒꯤ ꯈꯨꯜ ꯇꯨꯝꯅ ꯆꯥꯛꯂꯒ ꯁꯤꯕ ꯃꯥꯟꯖꯅꯤ. ꯉꯁꯤ ꯅꯨꯃꯤꯗꯥꯡ ꯂꯣꯏꯅ ꯍꯥꯠꯂꯒꯦ. ꯁꯤꯗꯒꯤ ꯍꯦꯟꯅ ꯃꯤꯑꯣꯏ ꯂꯤꯁꯤꯡ ꯍꯥꯠꯂꯒ ꯂꯥꯛꯂꯕꯅꯤ. ꯀꯔꯤꯒꯤ ꯃꯤꯅꯨꯡꯁꯤꯅꯣ?
नुमिदांदो खाबगी मपागी लानमिसिंगना याइरेनबिदु मिनुंगसि लेतना हातोकलम्मी अदुगा खुल अदुगी मियोइसिंगसु हातोकलगा मैना तुमना थादोकलम्मी था अममुकी मतुंगनी मैना तुमना साकलुरबा याइरेनबिगी खुलदु नापी सिंगनांगसिंग मतोल खरा खरा चोंगबा हौरक्ले नोंगमु निंगथौ खाबदु मतोमता याइरेनबिना लेरम्बा मागी साक थोंफम युमसंगदुदा लेपलगा पाबुंगी लानमिगी खुंगुपनिने सिदे तारबसिदे अदु ओइबा तारबदि अइना पाबुंगसे हातपा तारे पामदबा अमगिदमक खुल अमा तुमना हातोकपा अदुगा हौजिक अइना इपागी मथक्ता लान अमुक ताबा लान ताबा यादे तुमिना हातकदबनी ngasi ekta hatlage khabana yarenbigi jakthongphamda leiribadu khabagi mapagi aronba lanmiduna amuk senarami khabana mapa hatni haibagi paudu khabagi mapada laimiduna thuna pau tamlami numidangni khabadu mapagi phamangda leplaga nangna khulama tumna hatpani aduga ina mi amakak hatpani kena baibu sini kadai aigi thangdudi mangak oina kaksira tillaga hatsira तसेंबगिदी निंगथौ खाबदु यारेनबिगी वखलदा वखल सोइरबगुंबनी खाबदु मागी मित्रंग चेनबा मानबा थांसांनु सतोकलगा मपागी मंगा कक्के तौबगा खाबगी तुंगदगी मपागी अरोनबा लानमिदुना खाबदु अमुक लोना थांगना थिलगा हातलमी याइमदु उमंगदा येंगलगा सिगिनी उमंगसे नुमिदांग अमंबदा ताइबंग मिगी खोंजेल मया बुत ओइना थोकलगा लाव खोंगलिबदु नंगनबुदी सा कई कप खोंग मानबा सा कई लमहुई कप नते बुत तमनबा नने मनिदु पेरी पेरी दादा उमंग मनुंगदा हाइपिसु संगुसिरा वरीसी याम नुक्सिरकले उमंग मनुंगदना अमु खाबदु यारेनबिगी लेफम थिरकपदु फंगले खाबदु यारेनबिना सिजिनरंबा कोलिक्सिनु येंगलगा मंगहनखिबा हाइबदी फुमजिनखिबा हाइबदुनी अदु ओइबा तारबदि कोनसिंगसे लेबाक मनुंगदा लोइना फुमजिनखिबा ताबनी ए तानो याइ होइ नत्रने लाक्लिबसे मानिने फरे अइना मफमसिदा लाकपगी मरम ngasidi moida loina wari lirage aduga yarenbi koliksigse phumjin minarage khabana moi marida mamang mapoki wari pumba lirami moi marigi marakta khabagi wari adu thajada basu yauri tolena mamang mapokpu hojik kamai khangiba aidi thajadeda sana zawbana pukshil sengba aduga singamdana siganba miyoi sing ase mapok anirak pokali hai aduga mamang mapoki thodokse haukraba thodok oina ningsing hali hai magi manglanda mamagi mapoki thodosing uhalli hai nongyaina aisu khabadu singnaba muga loinana magi matung ilakpani phare hojik koli akai toy singse leibak tawraga phumjilase haiba natro hoitada aigi mangda asum nairami karigumba aina mafamsi laklaga yairembigi thabak thorak chithana thariba mayamse loishinbada mahak nongna mapok ama pokpa natraga but olaba magi thawai do taiba mi olakpa yai hai maramdi yarenbigi but ki thawai do umanga sida taiba mi ga chakmana lei haina aigi manglanda sakhangda miyoi amana laklaga taklami moi mayam du umanga du da yam kina lei leidana yengi thoyena phagi tawri mayam kona ki minerasi kon singse hanang tu phumjingi si mamsi laklabadi but ngakta mungairani moi manga do hau hau tawdana leiba komjak achauba ma pambai ama tawduna tawminarami moi manga na yairenbi kolik singdu ningthina phumjilamlaga umangdagi tholakpada yaimaga maniga amuk thengnarami khaba thoren tolen nongai sana jawba moi manga do yaimaga maniga ubada ngakpada loikre tolena ta khaba mini ne yaimana aikhoi ani mini thangnaba khulsidagini nakhoibu lamkhoiba laklibro khabana mani khura wam taijaramke kanagumba miyoi haibadi nupi ma umangsidagi thopiraklabadi aikhoida pau tambiro chayolamagi matung aikhoi amu laksagani yaimana ibunga naming hairam nupi duda pau tamba nungaina ba thoirena khaba koi haibiyoi pa thoirena khabagi ming panbada maniga yaimagadu masamana do chap chap yungi yaimana fare fare ai soidana haige moi manga do amu thaplaba mayum duda loina hankhirami
ꯌꯥꯏꯃꯒ ꯃꯅꯤꯒꯁꯨ ꯃꯌꯨꯝꯗ ꯍꯜꯂꯛꯂꯝꯃꯤ꯫ ꯆꯌꯣꯜ ꯑꯃꯒꯤ ꯃꯇꯨꯡꯅꯤ ꯃꯁꯛ ꯃꯇꯧ ꯐꯖꯔꯕꯤ ꯅꯨꯄꯤ ꯑꯃ ꯅꯨꯃꯤꯠ ꯈꯨꯗꯤꯡꯒꯤ ꯎꯃꯪ ꯑꯗꯨꯒꯤ ꯃꯄꯥꯜꯗ ꯍꯦꯛ ꯊꯣꯛꯏ ꯍꯥꯏꯕꯒꯤ ꯃꯤꯋꯥ ꯑꯃ ꯌꯥꯏꯃꯒꯤ ꯈꯨꯜꯗ ꯇꯥꯟꯅꯔꯛꯏ꯫ ꯅꯣꯡꯃ ꯌꯥꯏꯃꯗꯨ ꯁꯨꯃꯥꯡꯗ ꯆꯥꯛ ꯆꯥꯕ ꯇꯣꯛꯂꯒ ꯈꯨꯖꯥꯏꯅ ꯃꯈꯨꯠꯇ ꯏꯁꯤꯡ ꯍꯩꯔꯒ ꯃꯈꯨꯠ ꯆꯥꯝꯂꯤ꯫ ꯌꯥꯏꯃꯒꯤ ꯅꯨꯄꯤꯅ ꯌꯥꯏꯃꯗ, "ꯎꯃꯪꯗ ꯆꯠꯂꯨꯔꯅꯨ, ꯑꯌꯨꯛ ꯅꯨꯡꯊꯤꯜ ꯐꯥꯎꯕ ꯕꯨꯠ ꯅꯨꯄꯤꯗꯣ ꯊꯣꯛꯂꯛꯑꯦ ꯍꯥꯏꯌꯦ." "ꯕꯨꯠ ꯅꯠꯇꯦ ꯇꯣꯝꯕꯤ, ꯇꯥꯏꯕꯪ ꯃꯤꯅꯤ, ꯑꯩ ꯅꯨꯄꯤꯗꯨ ꯎꯅꯕ ꯆꯠꯂꯦ." "ꯃꯅꯤꯗꯤ ꯀꯤꯔꯤ ꯍꯥꯏꯔꯤ." ꯌꯥꯏꯃꯗꯨ ꯎꯃꯪꯗ ꯌꯥꯏꯔꯦꯟꯕꯤ ꯎꯅꯕ ꯆꯠꯂꯝꯃꯤ꯫ ꯄꯨꯛꯆꯦꯜ ꯆꯥꯎꯕ ꯌꯥꯏꯃꯁꯨ ꯕꯨꯠꯇꯒꯤ ꯇꯥꯏꯕꯪ ꯃꯤ ꯑꯣꯜꯂꯕ ꯌꯥꯏꯔꯦꯟꯕꯤꯒꯤ ꯃꯇꯦꯡ ꯄꯥꯡꯂꯤꯕꯅꯤ ꯍꯥꯏꯗꯨꯅ ꯅꯨꯃꯤꯠ ꯈꯨꯗꯤꯡꯒꯤ ꯌꯥꯏꯔꯦꯟꯕꯤꯅ ꯈꯥꯕ ꯂꯥꯛꯄ ꯉꯥꯏꯕꯗꯨ ꯃꯥꯁꯨ ꯃꯇꯦꯡ ꯄꯥꯡꯕꯤꯕ ꯑꯣꯏꯅ ꯉꯥꯏꯕ ꯌꯥꯎꯕꯤꯔꯝꯃꯤ꯫ ꯅꯣꯡꯃ ꯈꯥꯕꯗꯨ ꯏꯊꯥ ꯊꯥꯖꯗꯅ ꯎꯃꯪꯗ ꯂꯥꯛꯂꯝꯃꯤ, ꯑꯗꯨꯒ ꯌꯥꯏꯃꯒ ꯌꯥꯏꯔꯦꯟꯕꯤꯒꯁꯨ ꯈꯥꯕꯕꯨ ꯉꯥꯏꯔꯒ ꯎꯃꯪꯒꯤ ꯃꯄꯥꯜꯗ ꯐꯝꯗꯨꯅ ꯂꯩꯔꯤ꯫ ꯈꯥꯕꯗꯨ ꯌꯥꯏꯔꯦꯟꯕꯤ ꯎꯕꯗ ꯃꯕꯨꯛꯅꯤꯡ ꯅꯨꯡꯁꯤꯅ ꯀꯞꯂꯒ, "ꯊꯥꯖꯗꯦꯀꯣ, ꯃꯪꯂꯥꯟꯒꯤ ꯃꯪꯇꯥꯛ ꯑꯁꯦ ꯑꯩꯁꯦ ꯃꯄꯣꯛ ꯑꯃ ꯄꯣꯛꯂꯤꯕꯅꯤ ꯍꯥꯏꯕꯁꯤꯁꯨ ꯊꯥꯖꯗꯦꯀꯣ꯫ ꯄꯨꯝꯅꯃꯛꯁꯦ ꯃꯪꯂꯥꯟꯒꯤ ꯃꯪꯇꯥꯛ ꯉꯥꯛꯇꯅꯤ, ꯅꯪꯒꯤ ꯂꯩꯋꯥ ꯉꯥꯛꯇꯅꯤꯀꯣ꯫ ꯑꯣ, ꯌꯥꯏꯔꯦꯟꯕꯤꯁꯦ ꯑꯩꯗꯤ ꯃꯁꯛ ꯈꯪꯂꯤꯕ ꯃꯥꯜꯂꯦ, ꯃꯃꯤꯠꯇꯒꯤ ꯇꯥꯔꯛꯂꯤꯕ ꯃꯄꯤꯁꯦ ꯇꯩꯊꯣꯛꯂꯒ ꯀꯞꯂꯤꯁꯤ." ꯈꯥꯕꯗꯨ ꯌꯥꯏꯔꯦꯟꯕꯤꯒꯤ ꯃꯅꯥꯛꯇ ꯁꯒꯣꯜꯗꯨ ꯇꯞꯅ ꯊꯧꯖꯤꯜꯂꯤ꯫ ꯁꯣꯝꯅ ꯌꯥꯏꯔꯦꯟꯕꯤꯁꯨ ꯈꯥꯕ ꯎꯕꯗ ꯍꯤ ꯀꯞꯂꯒ, "ꯃꯄꯣꯛ ꯑꯅꯤ ꯉꯥꯏꯔꯒ ꯉꯁꯤꯗꯤ ꯃꯥ ꯑꯩꯒꯤ ꯏꯅꯥꯛꯇ ꯂꯥꯛꯂꯤ ꯏꯄꯨ꯫ ꯎꯃꯪꯁꯤꯗ ꯑꯩꯅ ꯇꯥꯏꯕꯪ ꯃꯤ ꯁꯥꯔꯒ ꯆꯍꯤ ꯆꯥ ꯀꯌꯥꯅꯣ ꯏꯇꯣꯝꯇ ꯍꯤꯡꯂꯛꯂꯤꯕꯁꯦ, ꯑꯗꯣ ꯉꯁꯤꯗꯤ ꯃꯥꯒꯤ ꯃꯅꯥꯛꯇ ꯇꯨꯡꯏꯟꯈ꯭ꯔꯗꯕꯅꯤ꯫ ꯑꯩ ꯃꯥꯒꯤ ꯃꯇꯨꯡ ꯏꯟꯈ꯭ꯔꯒꯅꯤ ꯏꯄꯨ." ꯈꯥꯕꯗꯨ ꯌꯥꯏꯔꯦꯟꯕꯤꯒꯤ ꯃꯅꯥꯛꯇ ꯁꯒꯣꯜꯗꯨ ꯈꯥꯝꯂꯒ ꯀꯨꯝꯊꯩ, ꯑꯗꯨꯒ ꯌꯥꯏꯃꯗ, "ꯏꯄꯨ, ꯉꯁꯤꯗꯒꯤ ꯃꯐꯝ ꯑꯁꯤꯗ, ꯎꯃꯪ ꯑꯁꯤꯗ, ꯑꯗꯨꯒ ꯑꯩꯅ ꯂꯩꯔꯝꯕ ꯑꯃꯟꯕ ꯀꯣꯅꯨꯡ ꯑꯁꯤꯗ ꯕꯨꯠ ꯄ꯭ꯔꯦꯠ ꯇꯝꯅꯔꯦ ꯑꯃꯗ ꯊꯣꯛꯂꯔꯣꯏ, ꯃꯔꯝꯗꯤ ꯑꯩꯒꯤ ꯌꯥꯏꯔꯦꯟꯕꯤ ꯇꯥꯏꯕꯪ ꯃꯤ ꯑꯣꯜꯂꯦ꯫ ꯏꯄꯨꯒꯤ ꯈꯨꯡꯒꯪ ꯑꯁꯤꯅ ꯎꯃꯪ ꯑꯁꯤꯕꯨ ꯉꯥꯛ ꯁꯦꯟꯕꯤꯗꯨꯅ ꯋꯥꯠꯇ ꯄꯥꯗꯨꯅ ꯅꯨꯡꯉꯥꯏꯅ ꯄꯥꯜꯍꯧ꯫ ꯑꯩꯁꯨ ꯌꯥꯏꯔꯦꯟꯕꯤ ꯄꯨꯗꯨꯅ ꯑꯩꯒꯤ ꯂꯩꯐꯝꯗ ꯍꯟꯈ꯭ꯔꯒꯦ." ꯑꯁꯨꯝꯅ ꯌꯥꯏꯔꯦꯟꯕꯤꯗꯨ ꯈꯥꯕꯅ ꯃꯥꯒꯤ ꯂꯩꯐꯝꯗ ꯄꯨꯗꯨꯅ ꯆꯠꯈ꯭ꯔꯦ꯫ ꯆꯍꯤ ꯈꯔꯒꯤ ꯃꯇꯨꯡ ꯌꯥꯏꯃꯒꯤ ꯈꯨꯜꯒꯤ ꯃꯤꯑꯣꯏꯁꯤꯡꯁꯨ ꯈꯥꯕ ꯑꯃꯗꯤ ꯌꯥꯏꯔꯦꯟꯕꯤꯒꯤ ꯋꯥꯔꯤ ꯌꯥꯏꯃꯗꯒꯤ ꯇꯥꯔꯕ ꯃꯇꯨꯡ ꯎꯃꯪ ꯑꯃꯗꯤ ꯈꯥꯕꯒꯤ ꯀꯣꯅꯨꯡ ꯑꯅꯤꯗꯨ ꯏꯄꯨ ꯌꯥꯏꯃꯅ ꯂꯨꯆꯤꯡꯗꯨꯅ ꯅꯤꯡꯁꯤꯡꯕ ꯃꯤ ꯑꯣꯏꯅ ꯉꯥꯛꯁꯦꯟꯗꯨꯅ ꯊꯝꯕꯤꯔꯝꯃꯤ, ꯑꯃꯗꯤ ꯂꯝ ꯀꯣꯏꯕ ꯂꯥꯛꯄꯁꯤꯡꯒꯤ ꯄꯟꯊꯨꯡꯐꯝ ꯑꯣꯏꯅ ꯊꯝꯕꯤꯈꯤꯔꯝꯃꯤ꯫